ꯊꯣꯡꯉꯗꯤ ꯍꯥꯎꯏꯅꯦ ꯑꯩꯈꯣꯏꯁꯦ꯫ ꯃꯣꯔꯣꯛꯁꯦ ꯈꯤꯇꯪ ꯀꯜꯂꯤ꯫ ꯍꯜꯂꯣ꯫ ꯁꯤꯗꯤ ꯅꯃꯨꯡꯁꯥꯅꯤꯅ꯫ ꯏꯃꯩ꯫ ꯁꯤꯗꯤ ꯀꯅꯥ ꯍꯥꯞꯂꯤꯕꯅꯣ? ꯍꯥ? ꯅꯠꯇꯦ, ꯁꯤꯕꯨ ꯀꯅꯥ ꯍꯥꯞꯂꯤꯕꯅꯣꯕ? ꯅꯣꯏ ꯃꯩ ꯁꯨꯠꯇꯕꯩ ꯋꯥꯔꯣ ꯅꯣꯏꯁꯦ? ꯁꯤꯗꯤ ꯅꯣꯏ ꯅꯄꯥꯗ ꯄꯤꯖꯧ꯫ ꯑꯩꯒ ꯁꯛ ꯎꯅꯈ꯭ꯔꯗꯤꯀꯣ, ꯃꯥ ꯇꯧꯅꯁꯤꯒ ꯍꯥꯏꯕꯁꯦ ꯉꯝꯄꯣꯟꯇꯦꯕ꯫ ꯃꯤꯁꯨꯝ ꯂꯩꯕꯥꯛ ꯄꯨꯏꯕ ꯑꯩꯈꯣꯏ ꯁꯛꯁꯦ꯫ ꯃꯄꯥꯟꯂꯝꯒꯤ ꯁꯨꯒꯔ ꯗꯦꯗꯤ ꯇ꯭ꯔꯦꯟꯗꯤꯡ ꯈꯣꯏꯒ ꯁꯣꯝꯒꯤꯁꯦ ꯇꯣꯡꯉꯥꯜꯂꯦꯀꯣ꯫ ꯁꯣꯝꯒꯤꯕꯨꯗꯤ ꯄꯥꯈꯪ ꯁꯥꯔꯤꯅꯕꯨ ꯅꯨꯄꯤ ꯍꯦꯛꯇ ꯀꯣꯏꯔꯗꯤ ꯁꯨꯒꯔ ꯗꯦꯗꯤ꯫ ꯑꯩꯈꯣꯏ ꯂꯩꯀꯥꯏꯒꯤ ꯁꯨꯄꯔꯐꯥꯏꯟ ꯆꯥꯕ ꯃꯌꯥꯝ ꯑꯃꯁꯨ ꯅꯣꯏꯅ ꯁꯨꯒꯔ ꯗꯦꯗꯤ, ꯁꯨꯒꯔ ꯗꯦꯗꯤꯅ ꯄꯥꯎꯊꯣꯛꯄꯤꯗꯅ ꯅꯨꯄꯤꯒ ꯑꯝꯇ ꯀꯣꯏꯅꯤꯡꯗ꯭ꯔꯦ ꯃꯣꯏ꯫ Sari sari. Sari sari store. ꯑꯩꯅ ꯌꯥꯝ ꯇꯧꯖꯅꯤꯡꯕꯩ ꯇꯥꯏꯞꯇ꯫ ꯑꯩꯅ ꯇꯧꯔꯤꯁꯦ ꯑꯥꯏꯐꯣꯟ, ꯈꯪꯕ꯭ꯔꯥ? ꯑꯥꯏꯐꯣꯟ 40,900 ꯄꯤꯕ, 32 GB support ꯇꯧꯕ꯫ ꯑꯩꯈꯣꯏ ꯌꯨꯝꯒꯤ ꯁꯨꯃꯥꯡꯒꯤ ꯊꯥꯕ ꯃꯣꯔꯥ ꯑꯃꯗ ꯐꯝꯃꯒꯅꯤ ꯇꯧꯔꯤꯁꯦ꯫ ꯐꯠꯇꯕ꯫ ꯑꯩꯁꯦ ꯅꯨꯡꯁꯤ ꯅꯨꯡꯉꯣꯟ ꯌꯥꯕ ꯃꯤꯔꯥ? ꯍꯥ? ꯑꯩꯁꯦ ꯂꯞ ꯌꯥꯕ ꯃꯤꯔꯣ? ꯑꯩꯁꯦ ꯐꯥꯒꯤꯔꯥ? ꯍꯥ? ꯑꯩꯁꯦ ꯐꯥꯒꯤꯔꯣ? ꯀꯩꯗꯧꯔꯦ, ꯅꯣꯡꯌꯥꯏ? ꯅꯣꯡꯌꯥꯏ? ꯀꯅꯥꯒꯤ ꯅꯨꯄꯤꯅꯣ ꯁꯤꯅ? ꯑꯣꯟꯊꯣꯛ ꯐꯖꯈ꯭ꯔꯦꯗ꯫ ꯂꯧꯔꯥꯡ ꯁꯨꯕ꯫ ꯑꯣ, ꯂꯧꯔꯥꯡ ꯁꯨꯕ ꯆꯠꯂꯨꯒꯦꯕ꯫ ꯆꯥꯛ ꯆꯥꯕꯤꯔꯕꯣ? ꯃꯌꯥꯝ, ꯏꯅꯥꯛꯇ ꯂꯩꯔꯤꯕꯁꯤ ꯑꯩ ꯁꯛ ꯇꯥꯛꯆꯒꯦ꯫ ꯀꯩꯅꯣꯝꯇ ꯍꯥꯏꯒꯦ꯫ ꯅꯨꯄꯤꯗ ꯆꯣꯞꯄꯦ ꯍꯥꯏꯕ ꯄꯥꯎ ꯑꯃ ꯇꯥꯏꯅꯦ, ꯅꯨꯄꯤ ꯀꯣꯏꯇꯥꯟ ꯇꯥꯟꯅꯩ ꯍꯥꯏꯕ ꯑꯃ꯫ ꯂꯧꯈꯠꯄ ꯂꯥꯛꯎꯔꯣ? ꯂꯧꯈꯠꯄ ꯂꯥꯛꯎꯔꯕ? ꯁꯥꯎꯔꯤꯀꯥꯟꯗ ꯃꯦꯁꯦꯖ ꯄꯪꯊꯥ ꯊꯥꯕꯗꯣ ꯍꯦꯟꯅ ꯁꯥꯎꯈꯤꯒꯗ꯭ꯔꯥ ꯍꯥꯏꯗꯅ ꯅꯣꯡꯉꯥꯜꯂꯒ ꯐꯖꯅ ꯍꯥꯏꯔꯒꯦ ꯇꯧꯔꯒ ꯅꯥꯀꯟꯗꯗꯤ ꯀꯩꯗꯧꯔꯦ? ꯑꯃꯅ ꯍꯩꯄꯥ ꯁꯥꯔꯒ ꯊꯦꯝꯖꯤꯟꯕꯤ ꯂꯩꯔꯝꯃꯦ꯫ ꯊꯦꯝꯖꯤꯟꯕꯤꯔꯤꯕ ꯃꯥꯒ ꯀꯣꯏꯅꯈ꯭ꯔꯦ꯫ ꯄꯥꯔ ꯂꯩꯕ ꯌꯥꯕ ꯅꯠꯇꯦ꯫ ꯍꯣꯔꯦꯟ ꯅꯨꯡꯁꯤꯔꯛꯀꯅꯤ ꯀꯅꯥꯅ ꯈꯪꯅꯤ, ꯍꯌꯦꯡ ꯅꯨꯡꯁꯤꯔꯛꯀꯅꯤ ꯀꯅꯥꯅ ꯈꯪꯅꯤ꯫ ꯍꯪꯆꯤꯠ ꯀꯥꯎꯈꯤꯅꯤ ꯀꯅꯥꯅ ꯈꯪꯅꯤ, ꯍꯪꯆꯤꯠ ꯅꯨꯡꯁꯤꯔꯣꯏ ꯀꯅꯥꯅ ꯈꯪꯅꯤ ꯁꯤꯔꯣ? ꯑꯗꯨꯗꯤ ꯑꯩꯈꯣꯏꯗ ꯌꯥꯝ ꯅꯞꯇꯛ ꯇꯧꯕ ꯑꯃ ꯌꯥꯎꯔꯤꯕ ꯅꯨꯄꯤ ꯅꯣꯏꯅꯀꯣ꯫ ꯑꯗꯨꯁꯨ ꯇꯧꯕꯤꯅꯣꯕ ꯅꯨꯄꯥꯈꯣꯏꯗꯀꯣ, ꯌꯥꯝ ꯅꯨꯡꯉꯥꯏꯇꯦꯕꯀꯣ꯫ ꯑꯗꯨꯅ ꯅꯨꯡꯁꯤꯔꯒꯗꯤ ꯅꯨꯡꯁꯤꯔꯦ ꯐꯠ ꯐꯠ ꯍꯥꯏꯕꯤꯔꯛꯑꯣꯕ꯫ ꯄꯥꯝꯃ ꯄꯥꯝꯃꯤ ꯁꯠ ꯁꯠ, ꯄꯥꯝꯃ ꯄꯥꯝꯗꯦ ꯁꯠ ꯁꯠ ꯍꯥꯏꯕꯤꯔꯛꯑꯣꯕꯀꯣ꯫ ꯑꯗꯨꯝ ꯑꯩꯈꯣꯏꯁꯨ ꯇꯥꯟꯅꯕꯗ ꯋꯥꯏꯑꯦꯕ, ꯋꯥꯔꯁꯨ ꯈꯥꯡꯕꯅ ꯐꯩꯌꯦꯕ꯫ ꯇꯥꯃꯣ ꯃꯥꯏꯃꯨ, ꯀꯂꯦꯖꯥ ꯑꯗꯨꯝꯇꯒ ꯄꯤꯁ ꯐꯖꯕ ꯑꯃꯅꯤꯇꯪꯒ ꯑꯩ ꯊꯣꯏꯍꯣꯏꯕꯣꯛꯇ ꯑꯝꯇ꯫ ꯀꯔꯤ? ꯐꯠꯇꯕꯁꯤꯡꯅ ꯆꯪꯗꯅꯕ ꯃꯃꯥ ꯑꯣꯏꯕꯤꯁꯤꯡꯁꯤꯅ ꯊꯕꯛ ꯆꯠꯂꯝꯗꯥꯏ ꯃꯇꯝꯗ ꯈꯨꯗꯥꯡ ꯆꯤꯛꯑꯒ ꯊꯥꯗꯣꯛꯈꯤꯕꯒꯤ ꯃꯇꯧꯒꯨꯝꯅ ꯍꯧꯖꯤꯛ ꯃꯇꯝꯒꯤ ꯄꯥꯈꯪ ꯂꯩꯁꯥꯕꯤꯁꯤꯡꯒꯗꯤ ꯗꯦꯠ ꯆꯠꯂꯨꯔꯒ ꯍꯜꯂꯛꯄ ꯃꯇꯝꯗ ꯃꯍꯥꯛꯀꯤ ꯅꯨꯡꯁꯤꯖꯔꯤꯕ ꯅꯨꯄꯥꯕꯨ ꯑꯇꯣꯞꯄ ꯅꯨꯄꯤꯅ ꯃꯨꯟꯈꯤꯗꯅꯕ ꯀꯣꯏꯈꯤꯗꯅꯕ ꯃꯍꯥꯛꯀꯤ ꯅꯨꯡꯁꯤꯖꯔꯤꯕ ꯅꯨꯄꯤ ꯑꯗꯨꯅ ꯃꯍꯥꯛꯀꯤ ꯅꯨꯡꯁꯤꯖꯔꯤꯕ ꯅꯨꯄꯥ ꯑꯗꯨꯗ ꯈꯨꯗꯥꯡ ꯆꯤꯛꯍꯧꯕ ꯅꯠꯇ꯭ꯔꯒꯅ ꯍꯨꯃꯥꯡ ꯃꯅꯝꯅ ꯅꯝꯍꯧꯕꯅꯆꯤꯡꯕ ꯀꯌꯥ ꯑꯃ ꯄꯥꯡꯊꯣꯛꯅꯔꯛꯂꯤ꯫ ꯍꯣꯏꯔꯣꯡ ꯇꯧꯔꯕꯣ? ꯌꯥꯝ ꯅꯪ ꯌꯥꯝ ꯄꯥꯏꯅꯤꯡꯗꯕ ꯅꯠꯇ꯭ꯔꯣ, ꯁꯣꯅꯣ ꯆꯨꯕꯤ ꯀꯥꯁꯨꯕꯤ ꯃꯆꯥ, ꯅꯪ ꯌꯥꯝ ꯄꯥꯏꯅꯤꯡꯗꯕ ꯅꯠꯇ꯭ꯔꯣ? ꯌꯥꯔꯦ, ꯑꯩ ꯁꯣꯠ ꯇꯧꯋꯦꯕ ꯅꯪ ꯈꯪꯉꯦꯕ꯫ ꯌꯥꯔꯦ, ꯌꯥꯔꯦ, ꯍꯨꯏꯊꯨ ꯊꯝꯃꯣ ꯌꯥꯔꯦ꯫ ꯃꯤꯅ ꯁꯣꯔꯣꯛ ꯆꯠꯂꯤ ꯍꯥꯏꯗꯤ ꯅꯪ ꯅꯅꯥ ꯅꯪ ꯇꯥꯗꯕ꯭ꯔꯣ? ꯁꯣꯔꯣꯛ ꯆꯠꯂꯒ ꯅꯣꯏ ꯅꯃꯥ ꯅꯉꯣꯟꯗ ꯅꯋꯥ ꯀꯅꯥꯅ ꯉꯥꯡꯉꯛꯇꯣꯏꯅꯣ ꯅꯉꯣꯟꯗ? ꯍꯥ? ꯌꯥꯔꯦ, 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 ꯌꯥꯔꯦ꯫ ꯀꯥꯁꯨꯕꯤ ꯊꯨꯡꯉꯥꯎ ꯅꯣꯏ ꯃꯥꯏꯁꯦ ꯂꯣꯏ ꯊꯝꯃꯦ꯫ ꯌꯥꯔꯦ, ꯌꯥꯔꯦ, ꯍꯣꯏꯔꯣꯡ ꯊꯝꯃꯣ ꯌꯥꯔꯦ꯫ I love you too. Thank you. ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯀꯟꯗꯕꯤꯅꯤ꯫ ꯆꯨꯝꯅ ꯍꯥꯏꯔꯁꯨ ꯌꯥꯕ ꯋꯥꯅꯤ꯫ ꯐꯥꯒꯤ ꯇꯧꯕꯅꯦ, ꯁꯥꯎꯔꯤꯔꯣ? ꯁꯥꯎꯕꯩ ꯋꯥ ꯅꯠꯇꯦ꯫ ꯍꯌꯦꯡꯈꯩ ꯑꯅꯣꯏꯕꯒꯗꯤ ꯍꯥꯏꯔꯛꯀꯅꯨ꯫ ꯁꯤꯕꯨ ꯑꯩꯅ ꯅꯣꯏꯒꯦꯅ ꯅꯣꯏꯔꯤꯔꯣ? ꯑꯩꯁꯨ ꯐꯤꯒꯔꯗꯤ ꯌꯥꯝ ꯐꯖꯅꯤꯡꯖꯥꯠꯅꯤ꯫ ꯌꯥꯗ ꯇꯧꯔꯤꯅꯤ꯫ ꯁꯥꯎꯔꯦ, ꯁꯥꯎꯔꯦ꯫ ꯁꯥꯎꯔꯅꯣꯕ꯫ ꯃꯤꯃꯤ! ꯁꯥꯎꯈꯤꯅꯨꯅꯦ ꯅꯪ, ꯇꯞꯊꯈꯣꯅꯦ ꯅꯪ, ꯁꯨꯒꯠꯀꯅꯨ ꯅꯪ, ꯄꯩꯊꯣꯛꯈꯤꯅꯨ ꯅꯪ꯫ ꯂꯩꯁꯥꯕꯤ ꯄꯥꯈꯪꯒꯤ ꯅꯨꯡꯁꯤꯅꯕꯩ ꯋꯥꯔꯤꯅꯤ, ꯁꯪꯒꯣꯏ ꯂꯨꯀꯣꯏ ꯇꯦꯛꯅꯕꯒꯤ ꯂꯨꯍꯣꯡꯕꯒꯤ꯫